ꯆꯥꯃꯤꯟꯅꯕ ꯍꯥꯎꯕꯅꯤ, ꯄꯨꯃꯤꯟꯅꯕ ꯌꯥꯡꯕꯅꯤ꯫ ꯑꯩꯈꯣꯏꯒꯤ ꯀꯨꯔꯇꯥꯒꯤ ꯇꯥꯏꯞꯇ, ꯐ꯭ꯔꯣꯛꯀꯤ ꯇꯥꯏꯞꯇ ꯌꯥꯎꯕꯁꯤꯡꯁꯤꯅ ꯂꯨꯄꯥ 200 200ꯅꯦ꯫ ꯉꯥꯛꯇ ꯉꯥꯏꯔꯦꯍꯦ ꯎꯕꯗ꯫ ꯃꯁꯤ ꯁꯛꯁꯤꯅ ꯀꯅꯥꯅ ꯆꯤꯡꯗꯣꯏꯕ? ꯀꯩꯅꯣ ꯈꯨꯆꯥꯎꯁꯤ? ꯀꯩ ꯈꯟꯒꯦ? ꯑꯩꯔꯥ? ꯊꯃꯣꯏꯁꯤꯗ ꯌꯥꯝ ꯅꯨꯡꯉꯥꯏꯕ ꯑꯃ ꯐꯥꯎꯋꯦ꯫ ꯁꯣꯔꯣꯖꯤꯅꯤ ꯃꯥꯔꯀꯦꯠꯇ ꯂꯥꯛꯑꯦ ꯉꯁꯤꯗꯤ꯫ ꯁꯤꯅ ꯐꯨꯔꯤꯠ, ꯑꯩꯈꯣꯏꯒꯤ ꯀꯨꯔꯇꯥꯒꯤ ꯇꯥꯏꯞꯇ, ꯐ꯭ꯔꯣꯛꯀꯤ ꯇꯥꯏꯞꯇ ꯌꯥꯎꯕꯁꯤꯡꯁꯤꯅ ꯂꯨꯄꯥ 200 200ꯅꯦꯅ ꯂꯩꯔꯦ꯫ ꯑꯗꯒꯤ ꯁꯤꯒꯤ ꯕꯤꯛ ꯁꯤ ꯃꯣꯜ, ꯕꯤꯛ ꯍꯥꯏꯇꯥꯔꯦꯀꯣ, ꯕꯤꯛ ꯁꯤ, ꯀꯩꯅꯣꯅꯦ꯫ ꯁꯤꯗ ꯀꯔꯨꯅꯥꯒ ꯍꯥꯏꯐꯦꯠꯇꯪ ꯊꯦꯡꯅꯁꯦꯅ ꯉꯥꯏꯔꯤ ꯍꯥꯏꯇꯥꯔꯦ꯫ ꯀꯔꯨꯅꯥꯁꯨ ꯀꯩ ꯀꯩꯅꯣ ꯈꯔ ꯂꯩꯔꯤ ꯃꯥꯜꯂꯦ꯫ ꯍꯥꯡꯗ ꯉꯥꯏꯔꯤꯕꯒꯤ ꯃꯤꯒꯁꯦ ꯏꯆꯟ ꯆꯤꯟꯗꯦꯀꯣ꯫ ꯑꯗꯨꯝ ꯂꯥꯛꯄꯗꯤ ꯑꯗꯨꯝ ꯂꯥꯛꯅꯕꯖꯥꯠꯅꯦ꯫ ꯈꯔ ꯀꯣꯝꯃꯦ ꯍꯥꯏꯇꯥꯔꯦ꯫ ꯁꯅꯥꯅ ꯄꯩꯔꯦ꯫ ꯂꯧꯅꯤꯡ ꯂꯧꯅꯤꯡꯕ꯫ ꯁꯥꯁꯨ ꯌꯥꯝ ꯁꯥꯏ꯫ ꯆꯤꯜꯂꯒ ꯍꯥꯏꯐꯦꯠ ꯍꯥꯞꯄꯒ ꯌꯦꯡꯉꯨꯗꯅ꯫ ꯌꯦꯡꯉꯔꯣꯏꯗ꯭ꯔꯣ? ꯑꯣ, ꯐꯔꯦ꯫ ꯀꯌꯥ ꯄꯤ ꯍꯥꯏꯅꯣ? ꯌꯥꯗꯕꯅꯤ ꯃꯣꯏꯁꯦ꯫ भैया, 20 ले ले। अरे भैया, कहाँ लिखा है? एक ही रेट है ये, एक ही रेट है, एक ही रेट है, सभी बताएगी। ꯑꯣꯏꯕꯕꯨꯗꯤ ꯑꯣꯏꯒꯟꯕꯅꯤ꯫ ये देखो, इसमें गोल में। ꯃꯔꯛ ꯃꯔꯛꯇ ꯁꯤꯕꯁꯦ ꯑꯗꯨꯝ ꯐꯖꯕꯅꯦ꯫ ꯁꯨꯝ ꯃꯊꯛꯁꯦ ꯍꯥꯏꯗꯤ ꯅꯥꯁꯦ ꯏꯆꯦ, ꯌꯥꯝ ꯆꯤꯟꯕ ꯌꯥꯗꯦꯕ꯫ ꯑꯩꯁꯨ ꯌꯥꯗꯦ, ꯑꯗꯨ ꯍꯦꯛꯇ ꯀꯩꯅꯣ ꯇꯧꯔꯛꯄꯅꯦ꯫ ꯐꯖꯩ꯫ ꯑꯩ ꯀꯦꯁꯟꯕꯁꯦ꯫ ये ना व्हाइट मोती में है क्या? ꯉꯥꯛꯇꯪ, ꯐꯖꯩ꯫ ꯉꯥꯛꯇꯪ ꯆꯤꯟꯕꯩꯗꯤ ꯑꯗꯨꯝ ꯆꯤꯟꯕ, ꯑꯗꯨꯒ ꯀꯨꯏꯅ ꯆꯤꯜꯂꯛꯄꯅ ꯊꯥꯒꯠꯇꯕꯤ ꯐꯨꯠꯂꯛꯄꯤ ꯇꯧꯕ꯫ ꯌꯥꯝ ꯐꯖꯅ ꯌꯥꯎꯋꯦ꯫ ꯁꯤꯗꯤ ꯌꯥꯝ ꯀꯨꯏꯔꯕꯒꯤ ꯇꯨꯡꯗ ꯁꯔꯣꯖꯤꯅꯤ ꯃꯥꯔꯀꯦꯠꯇ ꯂꯥꯛꯏꯅꯦ꯫ ꯁꯝꯃꯔꯒꯤ ꯄꯣꯠ ꯑꯇꯣꯞꯄ ꯑꯋꯥꯠꯄ ꯈꯔ ꯌꯦꯡꯒꯦꯅꯀꯣ꯫ ꯐꯖꯅ ꯂꯩꯔꯦ꯫ ꯁꯔꯣꯖꯤꯅꯤ ꯃꯥꯔꯀꯦꯠꯁꯤꯗꯤ ꯌꯥꯝ ꯅꯨꯡꯗꯤ ꯅꯨꯡꯉꯥꯏꯕꯅꯤ꯫ ꯀꯣꯁꯃꯦꯇꯤꯛꯀꯤ ꯑꯥꯏꯇꯦꯝ ꯃꯌꯥꯝ ꯑꯃ ꯂꯩꯔꯦ, ꯂꯤꯞꯁꯇꯤꯛ, ꯁꯅꯥ ꯂꯨꯄꯥ, ꯁꯣꯝꯗꯁꯨ ꯃꯌꯥꯝ ꯑꯃ꯫ ꯑꯌꯨꯛꯅꯦ ꯑꯩꯅ ꯂꯥꯛꯏꯁꯦ, ꯈꯔ ꯉꯜꯂꯦꯕꯀꯣ꯫ ꯈꯔ ꯉꯜꯂꯗꯤ ꯃꯤꯁꯦ ꯈꯔ ꯀꯣꯝꯃꯦ꯫ ꯑꯗꯣ ꯌꯥꯝ ꯅꯨꯡꯊꯤꯟꯗ ꯅꯨꯡꯗꯥꯡꯋꯥꯏꯔꯝꯗꯒ ꯂꯥꯛꯑꯗꯤ ꯌꯥꯝꯅ ꯆꯤꯟꯕꯅꯤꯅ ꯀꯣꯛ ꯂꯩꯁꯟꯐꯝ ꯂꯩꯇꯦ꯫ ꯃꯤ ꯁꯨꯔꯕ, ꯂꯣꯏ ꯁꯨꯅ ꯂꯥꯛꯑꯦ꯫ ꯀꯩ ꯍꯥꯏꯗꯣꯏꯅꯣ ꯑꯩ ꯈꯪꯗꯦ, ꯃꯐꯝ ꯈꯨꯗꯤꯡꯒꯤ ꯊꯦꯡꯅꯩ ꯍꯥꯏꯕ꯫ ꯏꯪꯂꯤꯁꯇꯁꯨ ꯑꯃꯨꯛ ꯁꯔꯣꯖꯤꯅꯤ ꯃꯥꯔꯀꯦꯠꯁꯤꯗ ꯑꯃꯨꯛꯁꯨ ꯐꯖꯕ꯭ꯔꯥ? ꯐꯖꯩꯌꯦ꯫ ꯍꯥꯏꯗꯤ ꯃꯐꯝ ꯈꯨꯗꯤꯡꯒꯤ ꯁꯨꯝ ꯊꯦꯡꯅꯔꯕꯅꯤꯅ ꯅꯨꯡꯉꯥꯏꯕꯗꯣ ꯌꯥꯝꯅ꯫ ꯍꯥ? ꯀꯩ ꯈꯟꯒꯦ? ꯑꯩꯔꯥ? ꯊꯃꯣꯏꯁꯤꯗ ꯌꯥꯝ ꯅꯨꯡꯉꯥꯏꯕ ꯑꯃ ꯐꯥꯎꯋꯦ꯫ ꯃꯐꯝ ꯈꯨꯗꯤꯡꯒꯤ ꯊꯦꯡꯅ ꯂꯩꯔꯦ, ꯁꯔꯣꯖꯤꯅꯤ ꯃꯥꯔꯀꯦꯠꯇꯁꯨ ꯑꯃꯨꯛ ꯊꯦꯡꯅꯔꯦ꯫ ये रहा मैम, ये रहा। ꯅꯨꯄꯤꯒꯤ ꯉꯥꯛꯇꯅꯤꯀꯣ ꯁꯤ ꯌꯥꯎꯔꯤ ꯃꯌꯥꯝꯁꯦ꯫ लंबे वाला पतला वाला ꯁꯝ ꯄꯨꯟꯅꯕꯒꯤ, ꯐꯥꯅꯕꯒꯤ, ꯃꯈꯟ ꯃꯈꯟꯒꯤꯅꯤꯀꯣ, ꯅꯨꯄꯤ ꯉꯥꯛꯇꯅꯤ ꯁꯤ ꯌꯣꯜꯂꯤ ꯃꯌꯥꯝꯁꯦ꯫ पतला वाला आता है ना? ꯑꯩꯅ ꯑꯣꯏꯅ ꯂꯦꯡꯉ ꯁꯦꯝꯃꯁꯤꯔꯥ ꯈꯪꯗꯦ ꯏꯆꯦ꯫ ꯌꯥꯏꯌꯦ, ꯑꯗꯨꯁꯨ ꯂꯧꯔꯒ꯫ ꯅꯤ ꯌꯦꯡꯉꯨ꯫ ꯌꯥꯟꯅꯕ ꯁꯣ ꯀꯩꯀꯥ꯫ ꯁꯤꯕꯨ ꯐꯖꯩꯔꯣ ꯊꯤꯔꯤꯔꯣ ꯇꯧꯔꯤꯁꯤꯕꯣ? ꯁꯤꯕꯣ ꯌꯦꯡꯈ꯭ꯔꯅꯤ꯫ ꯌꯥꯝ ꯌꯥꯎꯔꯦ ꯁꯤꯗꯁꯨ꯫ ꯔꯨꯝꯗ ꯊꯝꯅꯕ, ꯔꯨꯝꯗ, ꯋꯥꯜꯗ ꯊꯝꯅꯕ ꯄꯣꯠ ꯆꯩ ꯉꯥꯛꯇꯅꯤ꯫ ꯑꯁ, ꯄꯩꯔꯦ, ꯄꯩꯔꯦ, ꯄꯩꯔꯦ꯫ ꯊꯝꯅꯕ ꯉꯥꯛꯇꯅꯤ꯫ ꯃꯃꯥ, ꯁꯤꯁꯦ ꯄꯥꯝꯃꯦ꯫ ꯃꯃꯥ, ꯅꯠꯇꯦ꯫ ꯁꯤꯁꯦ꯫ ꯁꯤꯅ ꯑꯩꯈꯣꯏꯒꯤ ꯉꯥꯏꯍꯥꯛ ꯉꯥꯏꯍꯥꯛꯀꯤ ꯁꯤꯅꯅꯕ ꯍꯥꯏꯇꯥꯔꯦꯀꯣ꯫ ꯁꯅꯥ ꯂꯤꯛ ꯃꯌꯥꯝ ꯃꯌꯥꯝ ꯂꯩꯔꯦ꯫ ꯐꯖꯅ ꯌꯥꯎꯕꯖꯥꯠꯅꯤꯍꯦ ꯁꯔꯣꯖꯤꯅꯤ ꯃꯥꯔꯀꯦꯠꯁꯤꯗꯤ꯫ ꯉꯥꯎꯔꯦ, ꯎꯕꯗ ꯉꯥꯎꯔꯦ꯫ ꯐꯖꯗꯣ ꯍꯥꯎ꯫ ꯁꯤ ꯍꯌꯦꯡ ꯐꯖꯗꯧ ꯃꯥꯟꯕ꯭ꯔꯥ? ꯐꯖꯗꯧ ꯃꯥꯜꯂꯦꯀꯣ? ꯐꯖꯅꯤꯌꯦ꯫ ꯌꯥꯅꯤꯌꯦ, ꯅꯃꯥꯏꯗꯨꯒ ꯆꯥꯟꯅꯩꯌꯦ꯫ ये कैसे दे रहे भैया? ꯆꯥꯟꯅꯩꯌꯦ꯫ ये कैसे दे रहे जो मैंने ꯄꯩ ꯄꯩꯒꯩ ꯌꯥꯎꯔꯦꯍꯦ꯫ ꯅꯥꯅꯄꯤꯅ ꯍꯦꯟꯅ ꯄꯥꯝꯃꯦꯕ ꯑꯩꯗꯤ꯫ ꯅꯥꯅꯄꯤꯁꯨ ꯃꯔꯛꯇ ꯊꯤꯕ ꯐꯖꯕꯅꯦ꯫ ꯌꯥꯎꯔꯦ, ꯌꯥꯎꯔꯦ, ꯌꯥꯎꯔꯦ꯫ ꯑꯩꯗꯤ ꯉꯥꯎꯔꯦ, ꯉꯥꯎꯔꯦ, ꯉꯥꯎꯔꯦ꯫ ꯑꯩꯗꯤ ꯉꯥꯎꯔꯦ, ꯉꯥꯎꯔꯦ, ꯉꯥꯎꯔꯦ꯫ ꯑꯃ ꯅꯝꯖꯔ꯫ ꯑꯩꯗꯤ ꯉꯥꯎꯔꯦ, ꯉꯥꯎꯔꯦ꯫ ꯃꯥꯅꯦ, ꯔꯤꯜꯁꯅ꯫ ꯑꯩꯗꯤ ꯉꯥꯎꯔꯦ, ꯉꯥꯎꯔꯦ, ꯉꯥꯎꯔꯦ ꯉꯥꯛꯇ ꯉꯥꯏꯔꯦꯍꯦ ꯎꯕꯗ꯫ ꯃꯁꯤ ꯁꯛꯁꯤꯅ ꯀꯅꯥꯅ ꯁꯤꯟꯗꯣꯏꯕ? ꯀꯩꯅꯣ ꯈꯨꯆꯥꯎꯁꯤꯕꯣ? ꯃꯥ, ꯑꯩ ꯂꯣꯏꯔꯦꯗꯅ꯫ ꯂꯤꯛꯀꯁꯦ ꯌꯦꯡꯉꯣ꯫ ꯌꯥꯝ ꯐꯖꯩꯌꯦ, ꯁꯤꯗꯤ ꯐꯖꯔꯦ꯫ ꯐꯖꯩ, ꯐꯖꯩ꯫ ꯈꯤꯇꯪꯗꯤ ꯋꯥꯠꯂꯦ꯫ ꯐꯖꯗꯤ ꯌꯥꯝ ꯐꯖꯔꯕ꯫ ꯃꯥꯅꯦ꯫ ꯑꯁ, ꯂꯣꯏ ꯉꯥꯎꯔꯦ, ꯎꯕ ꯉꯝꯗ꯭ꯔꯦ꯫ ꯍꯜꯂꯛꯑꯦꯕꯀꯣ ꯃꯌꯥꯝ꯫ ꯁꯔꯣꯖꯤꯅꯤ ꯃꯥꯔꯀꯦꯠ ꯆꯠꯂꯨꯕꯗꯣ ꯍꯣꯕꯦ ꯍꯣꯕꯦꯅꯦ꯫ ꯍꯥꯏꯗꯤ ꯀꯔꯨꯅꯥꯁꯨ ꯀꯩꯅꯣ ꯇꯧꯕ, ꯃꯥꯒꯤꯁꯨ ꯄꯣꯠ ꯑꯃ ꯍꯣꯕꯦ ꯍꯣꯕꯦ ꯂꯩ ꯂꯥꯛꯄ ꯍꯥꯏꯇꯥꯔꯦ꯫ ꯑꯗꯣ ꯑꯩꯁꯨ ꯂꯥꯛꯀꯅꯤ ꯍꯥꯏꯕꯗꯨꯗ ꯍꯥꯏꯐꯦꯠ ꯊꯦꯡꯅꯔꯦ꯫ ꯑꯗꯣ ꯌꯥꯝ ꯁꯥꯡꯅꯗꯤ ꯚꯤꯗꯤꯑꯣꯁꯤ ꯂꯧꯗ꯭ꯔꯦꯕꯀꯣ, ꯆꯤꯟꯕꯅꯤꯅ ꯁꯥꯕꯅꯤꯅꯀꯣ꯫ ꯑꯗꯣ ꯑꯩ ꯂꯩꯔꯛꯄꯗꯣ ꯍꯥꯏꯐꯦꯠꯇꯪ ꯎꯠꯂꯛꯀꯦ꯫ ꯌꯥꯝ ꯂꯩꯔꯛꯄꯗꯤ ꯅꯠꯇꯦ, ꯁꯨꯝ ꯌꯦꯡꯍꯟꯖꯔꯛꯀꯦꯕꯀꯣ꯫ ꯂꯩꯔꯛꯄꯗꯣ ꯑꯝꯇꯪ ꯊꯝꯃ ꯌꯦꯡꯍꯜꯂꯛꯀꯦ꯫ ꯑꯉꯥꯡ ꯆꯠꯄꯅꯤꯅꯀꯣ, ꯑꯉꯥꯡꯒ ꯆꯠꯂꯕꯅꯤꯅ, ꯑꯉꯥꯡꯒ ꯌꯥꯎꯅ ꯆꯠꯂꯗꯤꯀꯣ, ꯑꯝꯇ ꯌꯥꯗꯦ꯫ ꯂꯩꯕ, ꯆꯠꯄ, ꯂꯥꯡꯕ ꯀꯔꯤꯝ ꯌꯥꯕꯖꯥꯠ ꯅꯠꯇꯦ꯫ ꯂꯩꯐꯝ ꯈꯪꯕꯖꯥꯠ ꯅꯠꯇꯦ ꯑꯉꯥꯡꯒ ꯆꯠꯂꯗꯤ꯫ ꯑꯩꯁꯦ ꯂꯥꯏꯠ ꯀꯥꯞꯁꯜꯂꯦ, ꯈꯤꯇꯪ ꯁꯣꯝꯗ ꯑꯣꯟꯊꯣꯔꯛꯀꯦꯀꯣ꯫ ꯁꯝꯒꯁꯦ ꯂꯣꯏ ꯐꯥꯔꯕꯅꯦ, ꯍꯥꯏꯗꯤ ꯑꯉꯥꯡ ꯉꯥꯡꯅꯕꯗꯀꯣ꯫ ꯂꯩꯔꯦꯀꯣ꯫ ꯑꯗꯣ ꯁꯝꯁꯦ ꯂꯣꯏ ꯐꯥꯔꯦ, ꯁꯣꯔꯣꯛꯇ ꯆꯠꯂ ꯂꯥꯛꯄꯒꯤ꯫ ꯀꯩꯁꯨ ꯂꯩꯔꯛꯄꯗꯤ ꯅꯠꯇꯦ, ꯃꯥꯒꯤ ꯆꯠꯂꯕꯅꯤꯅ ꯑꯉꯥꯡꯅꯤꯅ ꯑꯃ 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 ꯑꯃꯗ ꯂꯩꯌꯨ ꯍꯥꯏ꯫ ꯑꯗꯣ ꯁꯤꯁꯦ ꯃꯥ ꯌꯨꯅꯤꯀꯣꯔꯟꯁꯦ ꯂꯩꯔꯛꯑꯦ꯫ ꯁꯤ ꯌꯨꯅꯤꯀꯣꯔꯟꯁꯦ ꯑꯃ ꯂꯩꯕꯤꯔꯛꯑꯣꯅ꯫ ꯑꯁ, ꯑꯩ ꯂꯩꯔꯣꯏꯁꯦ ꯌꯥꯗ꯭ꯔꯦ, ꯄꯩꯔꯦ ꯑꯩ ꯔꯨꯝꯁꯤꯗꯅꯦ꯫ ꯁꯥꯟꯅꯄꯣꯠꯅ ꯄꯩꯔꯦ ꯍꯥꯏꯕ꯫ ꯑꯩ ꯍꯥꯏꯗꯤ ꯊꯝꯐꯝ ꯂꯩꯁꯜꯂꯛꯇ꯭ꯔꯦ ꯍꯥꯏꯕ꯫ ꯂꯩꯌꯣ ꯂꯩꯌꯣꯅ ꯑꯉꯥꯡꯅꯤꯅ ꯑꯗꯨꯝ ꯅꯤꯡꯉꯥꯏ ꯇꯧꯔꯕꯅꯤꯅ ꯁꯤ ꯑꯃ ꯂꯩꯕꯤꯔꯛꯑꯦ꯫ ꯑꯗꯩ ꯁꯤꯅ ꯀꯩꯅꯣ ꯇꯧꯔꯦ꯫ ꯁꯤꯁꯨ ꯂꯩꯌꯣ ꯉꯪꯉꯦꯕꯀꯣ꯫ ꯑꯩꯅ ꯄꯔꯁ ꯃꯆꯥ ꯃꯆꯥ ꯁꯨꯃꯥꯏꯅ ꯕꯦꯒ ꯃꯆꯥ ꯃꯆꯥꯁꯦ ꯌꯥꯝ ꯂꯩꯔꯦꯕꯀꯣ꯫ ꯑꯗ ꯑꯩꯅ ꯌꯥꯔꯦ, ꯂꯩꯔꯅꯨ ꯍꯥꯏꯕ, ꯌꯥꯗ꯭ꯔꯦ, ꯃꯥ ꯅꯤꯡꯉꯥꯏ ꯇꯧꯔꯦ꯫ ꯑꯗꯨ ꯀꯔꯨꯅꯥꯅ ꯅꯨꯡꯉꯥꯏꯇꯃꯟꯗꯗꯅ ꯀꯔꯨꯅꯥꯅ ꯂꯩꯕꯤꯔꯝꯃꯦ꯫ Thank you ꯀꯔꯨꯅꯥ, ꯏꯆꯥꯅꯨꯄꯤꯅꯁꯨ ꯍꯥꯏꯅꯤ ꯍꯥꯏꯕꯅꯤꯀꯣ꯫ ꯑꯗꯨ ꯂꯩꯔꯦꯀꯣ꯫ ꯑꯗꯣ ꯑꯩꯅ ꯂꯩꯔꯤꯁꯦ, ꯑꯩ ꯁꯣꯜ, ꯍꯥꯏꯗꯤ ꯁꯨꯝ ꯅꯨꯡꯁꯥ ꯁꯥꯔꯛꯄꯅꯤꯅ ꯑꯉꯥꯡ ꯁ꯭ꯀꯨꯜ ꯂꯧꯕ ꯈꯣꯠꯄ ꯆꯠꯄ ꯈꯣꯠꯄꯁꯦ ꯁꯨꯝ ꯐꯔꯛ ꯇꯥꯏꯌꯦꯅ ꯌꯥꯟꯕꯗꯣ, ꯑꯗꯨꯒꯤ ꯐꯤꯗꯨꯒꯤ ꯁꯤ ꯑꯃ ꯂꯧꯖꯔꯛꯑꯦ ꯁꯣꯜꯁꯦ꯫ ꯍꯥꯏꯗꯤ ꯁꯨꯝ ꯐꯠ ꯐꯠ ꯍꯥꯏꯐꯦꯠ ꯁ꯭ꯋꯥꯏꯗ ꯂꯥꯡꯒꯅꯨ, ꯆꯠꯊꯣꯛ ꯆꯠꯁꯤꯟ ꯇꯧꯕꯒꯤꯀꯣ, ꯅꯨꯡꯁꯤꯠ ꯅꯨꯡꯁꯥꯗꯣ ꯁꯨꯝ ꯁꯤꯅ ꯈꯤꯇꯪ ꯄ꯭ꯔꯣꯇꯦꯛ ꯇꯧꯋꯤꯗꯅ, ꯐꯤ ꯈꯤꯇꯪ ꯈꯟꯅꯤꯡꯉꯛꯑꯦ ꯀꯥ ꯍꯥꯏꯗꯤ꯫ ꯑꯗꯣ ꯁꯤꯅꯦ, ꯁꯤ ꯃꯆꯨꯁꯤꯃꯒ ꯂꯧꯖꯔꯛꯑꯦ꯫ ꯕꯦꯝꯃ ꯁ꯭ꯀꯨꯜ ꯊꯤꯟꯕ ꯍꯜꯂꯛꯄ ꯉꯥꯏꯕꯗꯣꯀꯣ, ꯐꯤꯗꯣ ꯁꯨꯝ ꯌꯥꯟꯅꯕꯅꯀꯣ ꯁꯥꯕꯅꯤꯅ꯫ ꯁꯤ ꯑꯃ ꯂꯩꯔꯦꯀꯣ, ꯑꯗꯨꯒ ꯁꯤ ꯑꯃꯒ ꯂꯧꯔꯛꯑꯦ꯫ ꯀꯣꯇꯟꯅꯤ ꯍꯥꯏꯔꯁꯨ ꯀꯣꯇꯟꯁꯦ ꯀꯩ ꯍꯥꯏꯗꯣꯏꯅꯣ? ꯃꯣꯏ ꯀꯣꯇꯟ ꯈꯔ ꯂꯩ ꯃꯥꯜꯂꯦꯕꯀꯣ꯫ ꯁꯤꯁꯨ ꯀꯣꯇꯟꯅꯦ꯫ ꯁꯤꯅ ꯑꯃꯨꯛ ꯇꯞ ꯅꯞꯄꯒ ꯑꯩꯈꯣꯏꯒꯤ ꯄꯗ꯭ꯔꯥꯛ ꯇꯥꯕꯤꯗꯣ, ꯑꯗꯨꯒꯤ ꯇꯥꯏꯞꯇ ꯇꯧꯋꯦ꯫ ꯑꯗ ꯁꯤꯁꯤꯃꯒ ꯂꯧꯔꯛꯑꯦ꯫ ꯁꯤꯁꯤꯃꯒ꯫ ꯑꯗꯣ ꯑꯩ ꯁꯨꯃꯥꯏꯅ ꯁꯨꯝ ꯅꯨꯡꯁꯥꯗ ꯊꯣꯛꯄꯗ ꯄꯥꯔꯛꯇꯕꯨ ꯆꯠꯂꯁꯨ, ꯕꯦꯝꯃ ꯁ꯭ꯀꯨꯜ ꯊꯤꯟꯕꯒꯤ, ꯍꯥꯏꯗꯤ ꯇ꯭ꯌꯨꯁꯟꯕꯨ ꯆꯠꯂꯁꯨꯀꯣ, ꯍꯥꯏꯐꯦꯠꯇꯪ ꯁꯨꯃꯥꯏꯅ ꯈꯨꯝꯒꯦ, ꯅꯨꯡꯁꯥ ꯌꯥꯝ ꯁꯥꯕꯅꯤꯅꯀꯣ꯫ ꯁꯨꯃꯥꯏꯅ ꯌꯥꯅꯕ ꯑꯃ ꯁꯤꯃꯒ ꯂꯧꯔꯛꯑꯦ꯫ ꯑꯗꯨꯒ ꯁꯤ ꯃꯆꯨꯁꯤꯃꯒ ꯂꯧꯔꯛꯑꯦ꯫ ꯁꯤ ꯃꯆꯨꯁꯤꯃꯒ ꯂꯧꯔꯛꯑꯦ꯫ ꯑꯗꯨꯗꯗꯤ ꯈꯪꯗ꯭ꯔꯦ, ꯑꯩꯉꯣꯟꯗꯗꯤ ꯌꯥꯝ ꯐꯖꯔꯦ, ꯍꯥꯏꯗꯤ ꯌꯥꯝ ꯏꯪꯉꯒꯀꯣ, ꯐꯤꯁꯦ ꯌꯥꯝ ꯏꯪꯉꯒ ꯐꯖꯩꯌꯦ꯫ ꯑꯗꯣ ꯁꯤꯃꯒ ꯂꯧꯔꯛꯑꯦ꯫ ꯁꯨꯃꯥꯏꯅ ꯍꯥꯏꯐꯦꯠ ꯁꯨꯝ ꯏꯟꯅꯅꯕꯅꯤ ꯍꯥꯏꯇꯥꯔꯦꯀꯣ꯫ ꯁꯤꯃꯒ ꯂꯧꯔꯛꯑꯦ꯫ ꯁꯤ ꯈꯛꯇꯅꯤꯗ, ꯑꯗꯨꯝ ꯍꯣꯕꯦ ꯍꯣꯕꯦ ꯆꯠꯄꯅꯤꯅ꯫ ꯑꯗꯨꯒ ꯀꯩꯅꯣꯗꯣ, ꯀꯔꯤꯕ, ꯇꯥꯃꯣꯆꯥ? ꯍꯥ? ꯁꯤꯃꯒ ꯂꯧꯔꯛꯑꯦ, ꯀꯤ ꯌꯥꯅꯕ ꯍꯥꯏꯇꯥꯔꯦꯀꯣ꯫ ꯁꯤꯃꯒ ꯂꯧꯔꯛꯑꯦ꯫ ꯁꯤꯁꯨ ꯐꯖꯕ꯭ꯔꯥ ꯌꯦꯡꯉꯣ꯫ ꯁꯤꯃꯒ ꯂꯧꯖꯔꯦ, ꯎꯒꯤꯅꯦ꯫ ꯑꯗꯣ ꯁꯔꯣꯖꯤꯅꯤ ꯃꯥꯔꯀꯦꯠꯇꯗꯤ ꯑꯗꯨꯝ ꯃꯌꯥꯝꯁꯨ ꯑꯗꯨꯝ ꯈꯪꯅꯔꯝꯒꯅꯤ ꯄꯣꯠ ꯆꯩꯁꯦꯀꯣ꯫ ꯑꯗꯣ ꯁꯤ ꯑꯣꯏꯅ ꯂꯧꯔ ꯂꯥꯛꯑꯦ꯫ ꯁꯤꯃꯒ ꯂꯣꯏꯔꯦꯗ, ꯑꯇꯩ ꯀꯩꯁꯨ ꯂꯩꯔꯛꯇꯦ꯫ ꯐꯤꯁꯤꯒ ꯃꯥꯒꯤ ꯌꯨꯅꯤꯀꯣꯔꯟꯁꯤꯒ ꯑꯗꯒꯤ ꯁꯤꯒ ꯁꯤꯃꯒ ꯂꯧꯔ ꯂꯥꯛꯑꯦ꯫ ꯑꯗꯣ ꯌꯥꯝꯅ ꯁꯥꯕꯅꯤꯅ ꯒ꯭ꯔꯣꯡ ꯒ꯭ꯔꯣꯡ ꯆꯠꯂꯒ ꯍꯣꯕꯦ ꯍꯣꯕꯦ ꯂꯩꯔꯒ ꯑꯗꯨꯝ ꯂꯥꯛꯑꯦꯕꯀꯣ꯫ ꯑꯗꯣ ꯃꯥꯁꯨ ꯃꯥꯒꯤ ꯊꯕꯛ ꯂꯩꯕꯒꯤ ꯑꯗꯨꯃꯥꯏꯅ ꯇꯧꯔꯒ ꯀꯥꯏꯅꯔꯒ ꯂꯥꯛꯑꯦ꯫ ꯑꯗꯣ ꯑꯩꯒꯤ ꯕ꯭ꯂꯣꯒꯁꯦ ꯌꯦꯡꯕꯤꯕꯒꯤ ꯃꯌꯥꯝꯅ ꯀꯩꯅꯣ ꯇꯧꯕꯤꯕꯒꯤꯗꯃꯛꯇ ꯑꯩ ꯌꯥꯝꯅ ꯍꯔꯥꯎꯖꯩ, ꯌꯥꯝꯅ ꯊꯥꯒꯠꯆꯩ꯫ ꯑꯗꯣ ꯃꯌꯥꯝꯅꯁꯨ ꯑꯗꯨꯝ ꯌꯦꯡꯕꯤꯌꯣ, ꯀꯃꯦꯟꯁꯨ ꯑꯗꯨꯝ ꯄꯤꯕꯤꯔꯣ, ꯂꯥꯏꯛꯁꯨ ꯇꯧꯕꯤꯔꯛꯑꯣ꯫ ꯑꯗꯨꯒ ꯁꯕꯁꯀ꯭ꯔꯥꯏꯕꯁꯨ, ꯑꯅꯧꯕ ꯆꯪꯕ ꯃꯤꯁꯨ ꯁꯕꯁꯀ꯭ꯔꯥꯏꯕ ꯇꯧꯕꯤꯔꯛꯑꯣ꯫ ꯍꯟꯖꯤꯟ ꯍꯟꯖꯤꯟ ꯍꯥꯏꯔꯁꯨ ꯋꯥꯔꯧꯕꯤꯒꯅꯨ꯫ ꯁꯤꯁꯤꯅ ꯑꯩꯈꯣꯏꯗꯁꯨ ꯁꯨꯝ, ꯑꯩꯁꯦ ꯁꯤꯅ ꯅꯨꯡꯉꯥꯏꯖꯩꯌꯦꯕꯀꯣ꯫ ꯑꯗꯣ ꯇꯣꯛꯑꯁꯤꯔꯥ ꯑꯃꯨꯛ ꯈꯜꯂꯦ, ꯑꯗꯒꯤ ꯑꯃꯨꯛ ꯇꯣꯛꯄꯁꯨ ꯉꯝꯗꯦ, ꯇꯧꯈꯤꯕꯅꯤꯅ ꯑꯗꯨꯝ ꯍꯥꯞꯅꯤꯡꯕꯗꯣ꯫ ꯑꯗꯨꯒ ꯁꯨꯝ ꯋꯥꯈꯜꯁꯤꯗ ꯑꯗꯨꯝ ꯂꯩꯕꯗꯣ, ꯀꯩꯅꯣꯝ ꯇꯧꯔꯁꯨ ꯚꯤꯗꯤꯑꯣ ꯅꯝꯅꯤꯡꯕꯤ, ꯑꯗꯨꯝ ꯕ꯭ꯂꯣꯒ ꯅꯝꯅꯤꯡꯕꯤ, ꯑꯗꯨꯝ ꯋꯥꯈꯜꯁꯤꯗ ꯂꯩꯖꯔꯦ꯫ ꯑꯗꯣ ꯃꯌꯥꯝ ꯋꯥꯔꯧꯕꯤꯅꯨ, ꯅꯨꯡꯉꯥꯏꯇ꯭ꯔꯁꯨ ꯅꯨꯡꯉꯥꯏ, ꯌꯦꯡꯅꯤꯡꯗ꯭ꯔꯁꯨ ꯌꯦꯡꯕꯤꯌꯣ ꯍꯥꯏꯔꯒ ꯁꯨꯃꯥꯏꯅ ꯇꯧꯖꯔꯒꯦ꯫ ꯑꯗꯣ ꯑꯩ ꯑꯃꯒ ꯀꯥꯎꯋꯦ꯫ ꯁꯤ ꯃꯥꯅꯅꯦꯀꯣ, ꯃꯣꯏꯒꯤ ꯅꯍꯥꯟ ꯑꯩꯅ ꯃꯣꯏꯗ ꯆꯠꯂꯨꯕꯗ ꯃꯥꯁꯦ, ꯑꯩꯁꯨ ꯃꯥꯁꯨ ꯕꯣꯕꯦ ꯕꯣꯕꯦ ꯆꯠꯄꯅꯤꯅ, ꯀꯥꯏ ꯆꯠꯈ꯭ꯔꯦ? ꯕꯣꯕꯦ ꯕꯣꯕꯦ ꯆꯠꯄꯁꯤꯗꯀꯣ, ꯃꯥꯅ ꯃꯣꯏꯗꯒꯤ ꯃꯌꯥꯡꯇꯣꯟ ꯍꯦꯛꯑꯦꯅ, ꯃꯌꯥꯡꯇꯣꯟ ꯄꯥꯝꯕꯤ, ꯃꯌꯥꯡꯇꯣꯟ ꯍꯦꯛꯑꯦꯅ ꯃꯌꯥꯡꯇꯣꯟꯁꯦ ꯄꯤꯔꯛꯑꯦ꯫ ꯆꯠꯂꯤꯉꯩꯗꯨꯗ ꯍꯣꯕꯦ ꯍꯣꯕꯦ ꯊꯦꯡꯅꯔ ꯃꯌꯥꯡꯇꯣꯟꯗꯣ ꯄꯤꯔꯛꯄꯅꯦ, ꯑꯗꯣ ꯌꯦꯡꯍꯜꯂꯛꯀꯦꯀꯣ꯫ ꯃꯌꯥꯡꯇꯣꯟ ꯄꯤꯔꯛꯄꯅꯦꯕꯀꯣ꯫ ꯑꯩꯁꯦ ꯍꯣꯕꯦ ꯍꯣꯕꯦ ꯇꯧꯃꯟꯗꯅ ꯃꯌꯥꯡꯇꯣꯟꯒꯁꯦ ꯕꯦꯒ ꯃꯅꯨꯡꯗ ꯌꯥꯎꯔ ꯃꯨꯟꯗꯣꯏ ꯇꯧꯔꯝꯃꯦ ꯍꯥꯏꯕ꯫ ꯃꯥꯗꯤ ꯀꯌꯥ ꯀꯟꯅ ꯆꯥꯗꯦ ꯍꯥꯏꯌꯦ, ꯃꯅꯝꯁꯦ ꯁꯨꯝ ꯍꯩꯅꯔꯛꯇꯕꯒꯤ꯫ ꯑꯩꯈꯣꯏꯗꯤ ꯁꯤ ꯃꯅꯝꯁꯦ ꯇꯥꯕꯗ ꯕꯣꯔꯥ ꯄꯥꯝꯃꯛꯑꯦ, ꯑꯗꯒꯤ ꯑꯩꯈꯣꯏꯗꯤ ꯁꯤꯒꯤ ꯃꯅꯝꯁꯦ ꯇꯥꯕꯗ ꯕꯣꯔꯥ ꯆꯥꯅꯤꯡꯉꯛꯏ, ꯑꯗꯒꯤ ꯁꯣꯏꯕꯨꯝ ꯏꯔꯣꯟꯕ, ꯌꯦꯟꯗꯦꯝ ꯏꯔꯣꯟꯕ, ꯊꯥꯡꯖꯤꯡ ꯃꯦꯠꯄ, ꯁꯤꯅꯦꯕ ꯑꯩꯈꯣꯏꯅ ꯌꯥꯝ ꯄꯥꯝꯃꯤꯁꯦ ꯃꯅꯝꯁꯤꯗ ꯇꯥꯕꯗꯀꯣ꯫ ꯑꯗꯣ ꯃꯥꯗꯤ ꯀꯌꯥ ꯆꯥꯗꯦ, "ꯏꯆꯦ, ꯄꯣꯔꯛꯀꯦꯅ" ꯍꯥꯏꯔ ꯁꯔꯣꯖꯤꯅꯤ ꯃꯥꯔꯀꯦꯠꯇꯨꯁꯨ ꯄꯣꯔꯛꯑꯦ꯫ ꯑꯗꯨꯁꯨ ꯍꯣꯕꯦ ꯍꯣꯕꯦ ꯇꯧꯕꯅꯤꯅ ꯑꯝꯇ ꯅꯝꯕ ꯅꯪꯗ꯭ꯔꯦ꯫ ꯍꯜꯂꯛꯄꯁꯤꯗ ꯑꯣꯏꯅ ꯎꯠꯆꯔꯛꯑꯕꯅꯤ ꯇꯨ꯫ ꯍꯣꯕꯦ ꯍꯣꯕꯦ ꯇꯧꯕꯗ ꯑꯝꯇ ꯅꯝꯕ ꯅꯪꯗ꯭ꯔꯦ꯫ ꯍꯜꯂꯛꯄꯁꯦ ꯎꯠꯆꯔꯛꯑꯦ꯫ ꯑꯩꯁꯦ, ꯍꯥꯏꯗꯤ ꯑꯩꯈꯣꯏꯗꯤ ꯄꯥꯝꯃꯦꯕ, ꯃꯥꯅ ꯃꯅꯝ ꯀꯌꯥ ꯍꯩꯅꯗꯦ, ꯃꯥꯏ ꯀꯩꯅꯣꯕꯨꯗꯤ ꯆꯥꯏ, ꯑꯗꯣ ꯕꯣꯔꯥ ꯑꯣꯏꯅ ꯆꯥꯕꯅꯦ ꯍꯥꯏ꯫ ꯑꯗꯣ ꯑꯩꯁꯨ ꯕꯣꯔꯥ ꯑꯣꯏꯅ ꯆꯥꯔꯣꯅ ꯄꯤꯕꯤꯔꯛꯑꯦ꯫ Thank you ꯀꯔꯨꯅꯥ, ꯌꯥꯝ ꯅꯨꯡꯉꯥꯏ, ꯍꯔꯥꯎꯋꯦ꯫ ꯃꯌꯥꯝ ꯕꯣꯔꯥ ꯇꯧꯒꯦ ꯇꯧꯔꯦ, ꯅꯥꯀꯨꯞꯄꯤ ꯂꯩꯔꯦ, ꯑꯗꯒꯤ ꯀꯩꯅꯣ, ꯃꯌꯥꯡꯇꯣꯟ ꯂꯩꯔꯦ꯫ ꯇꯣ, ꯀꯔꯨꯅꯥꯅ ꯄꯤꯔꯛꯇꯅ ꯕꯣꯔꯥ ꯆꯥꯗꯣꯔꯦ, ꯆꯥꯔꯣꯅ ꯄꯤꯔꯛꯑꯕꯅꯤꯅ ꯆꯥꯕ ꯇꯥꯕꯅꯤ ꯃꯌꯥꯝ꯫ ꯑꯗꯣ ꯑꯩ ꯕꯣꯔꯥ ꯍꯧꯔꯛꯑꯒꯦ, ꯊꯥꯗꯕ ꯍꯧꯔꯒꯦ꯫ ꯆꯥꯅꯤꯡꯉ ꯆꯥꯅꯤꯡꯉꯒ ꯂꯩꯕꯅꯤ꯫ ꯑꯗꯣ ꯃꯥꯗꯤ ꯀꯌꯥ ꯀꯟꯅ ꯆꯥꯗꯦ ꯍꯥꯏꯕꯗꯨꯗ ꯄꯤꯕꯤꯔꯛꯑꯦ꯫ ꯌꯥꯝ ꯅꯨꯡꯉꯥꯏꯔꯦ, thank you. ꯕꯣꯔꯥ ꯆꯥꯊꯔꯒꯦ, ꯊꯥꯗꯔꯒꯦ꯫ ꯃꯌꯥꯡꯇꯣꯟ ꯕꯣꯔꯥ ꯆꯥꯔꯒꯦꯀꯣ꯫ ꯀꯔꯨꯅꯥꯅ ꯄꯤꯔꯛꯇꯅ ꯆꯥꯗꯧꯔꯦ꯫ ꯕꯣꯔꯥ ꯂꯣꯏꯔꯦ, ꯕꯣꯔꯥ ꯂꯣꯏꯔꯦ, ꯆꯥꯗꯣꯔꯦ, ꯆꯥꯗꯣꯔꯦ꯫ ꯕꯣꯔꯥ ꯂꯩꯔꯦ꯫ ꯃꯌꯥꯡꯇꯣꯟ ꯕꯣꯔꯥ ꯑꯃ ꯇꯧꯔꯦ, ꯑꯗꯒꯤ ꯅꯥꯀꯨꯞꯄꯤ ꯀꯣ, ꯉꯔꯥꯡ ꯑꯥꯏꯅꯦꯗꯤ ꯂꯩꯔꯛꯄꯗꯨꯒꯤ ꯑꯗꯨꯗꯨꯃꯒ ꯅꯥꯀꯨꯞꯄꯤ ꯕꯣꯔꯥ ꯑꯃ ꯇꯧꯔꯦ꯫ ꯑꯥꯏꯅꯦꯒꯤꯁꯨ ꯆꯠꯇꯕ ꯀꯨꯏꯔꯦꯅꯅꯦ ꯆꯠꯂꯨꯕꯅꯦ꯫ ꯅꯍꯥꯟꯈꯣꯏꯗꯤ ꯑꯩꯈꯣꯏ ꯁꯤꯒꯤ ꯅꯣꯔꯠ ꯏꯁ ꯁꯣꯞ ꯃꯨꯅꯤꯔꯀꯥꯗꯀꯣ, ꯑꯗꯨꯗꯒꯤ ꯉꯥꯛꯇ ꯂꯩꯕꯅꯦ꯫ ꯉꯁꯤꯅ ꯑꯃꯨꯛ ꯀꯩꯅꯣꯗꯒꯤ ꯂꯩꯔꯛꯑꯦ꯫ ꯃꯌꯥꯡꯇꯣꯟ, ꯀꯩꯅꯣꯁꯦ, ꯅꯥꯀꯨꯞꯄꯤꯁꯦꯀꯣ, ꯅꯥꯀꯨꯞꯄꯤꯗꯣ ꯁꯤꯗ ꯈꯔ ꯂꯩꯔꯦ, ꯕꯣꯔꯥ ꯍꯧꯈꯤꯕꯒꯤ꯫ ꯑꯗꯨꯒ ꯁꯧꯒ꯭ꯔꯤ ꯑꯃ ꯊꯣꯡꯖꯤꯜꯂꯦ, ꯁꯧꯒ꯭ꯔꯤꯁꯤꯗ ꯂꯩꯔꯦ꯫ ꯃꯌꯥꯝ ꯍꯥꯎꯗꯧ ꯃꯥꯜꯂꯤꯀꯣ꯫ ꯁꯧꯒ꯭ꯔꯤꯁꯦ ꯍꯧꯖꯤꯛ ꯁꯥꯔꯛꯑꯕꯅꯤꯅ ꯁꯧꯒ꯭ꯔꯤꯁꯦ ꯑꯩꯈꯣꯏ ꯑꯗꯨꯝ ꯄꯥꯝꯅꯔꯦ, ꯃꯌꯥꯝꯁꯨ ꯄꯥꯝꯅꯔꯝꯃꯅꯤ ꯁꯥꯔꯕꯅꯤꯅꯀꯣ꯫ ꯑꯩ ꯁꯧꯒ꯭ꯔꯤ ꯌꯥꯝ ꯄꯥꯝꯃꯦ, ꯑꯗꯨꯅ ꯑꯥꯏ.ꯑꯦꯟ.ꯏ.ꯗ ꯌꯥꯎꯔꯝꯕꯗꯒꯤꯅꯦ, ꯁꯧꯒ꯭ꯔꯤ ꯑꯁꯤꯟꯕꯤꯗꯣ, ꯌꯨꯝꯂꯣꯝꯗꯒ ꯍꯥꯏꯅꯕ ꯁꯤꯂꯣꯛ ꯁꯧꯒ꯭ꯔꯤꯗꯣ, ꯑꯗꯨꯗꯨꯅꯦ ꯑꯩ ꯅꯍꯥꯟ ꯀꯩꯅꯣ ꯇꯧꯕꯗ ꯂꯩꯕ ꯎꯠꯆꯔꯛꯄꯗꯣ, ꯑꯗꯨꯗꯨꯅꯦ, ꯑꯁꯤꯟꯕꯤꯗꯨꯅꯦ꯫ ꯑꯗꯨꯒ ꯕꯣꯔꯥ ꯑꯃ ꯇꯧꯊꯔꯒꯦ꯫ ꯁꯧꯒ꯭ꯔꯤꯁꯦ, ꯁꯧꯒ꯭ꯔꯤ ꯑꯁꯤꯟꯕꯗꯨꯅꯤꯀꯣ꯫ ꯑꯗꯨꯒ ꯁꯤꯗꯅ ꯕꯣꯔꯥ ꯑꯃ ꯂꯩꯔꯦ꯫ ꯑꯗꯨ ꯃꯇꯦꯛ ꯑꯃꯇꯪ ꯃꯍꯥꯎ ꯇꯪꯕꯒꯤ ꯍꯥꯏꯖꯔꯛꯀꯦ꯫ ꯏꯅꯥꯎꯅꯨꯄꯤꯁꯤꯅ ꯃꯣꯏꯗꯤ ꯀꯌꯥ ꯀꯟꯅ ꯆꯥꯗꯦ ꯍꯥꯏꯕꯗꯨꯗ ꯄꯤꯔꯛꯑꯦ ꯈꯔꯀꯣ, ꯑꯗꯨꯝ ꯆꯔꯥ ꯑꯃ ꯄꯤꯔꯛꯑꯦ ꯍꯥꯏꯇꯥꯔꯦ꯫ ꯆꯥꯃꯤꯟꯅꯕ ꯍꯥꯎꯕꯅꯤ, ꯄꯨꯃꯤꯟꯅꯕ ꯌꯥꯡꯕꯅꯤ ꯑꯗꯨ ꯇꯧꯔꯦ꯫ ꯑꯗꯣ ꯃꯥꯅ ꯄꯤꯔꯛꯇꯅ ꯑꯩꯁꯨ ꯆꯔꯥ ꯑꯃꯗꯤ ꯆꯥꯗꯣꯔꯦ꯫ ꯑꯗꯣ ꯃꯍꯥꯎꯗꯣ ꯍꯥꯏꯖꯔꯛꯀꯦ꯫ ꯃꯣꯏꯅ ꯊꯥꯖꯕꯅꯤ꯫ ꯁꯤꯗꯤ ꯀꯩꯅꯣ, ꯃꯌꯥꯡꯇꯣꯟꯗꯤ ꯂꯩꯕ ꯅꯠꯇꯦ꯫ ꯅꯥꯀꯨꯞꯄꯤꯒ ꯁꯧꯒ꯭ꯔꯤꯁꯤꯕꯨꯗꯤ ꯑꯥꯏꯔꯦꯅꯤꯗꯤ ꯂꯩꯔꯛꯑꯦ꯫ ꯁꯤꯅ ꯑꯥꯏꯔꯦꯅꯤꯒꯤ ꯃꯍꯥꯎꯅꯤ꯫ ꯅꯍꯥꯟꯈꯣꯏ ꯂꯩꯕꯅ ꯆꯥꯕꯅ ꯅꯣꯔꯠ ꯏꯁ, ꯑꯩꯈꯣꯏ ꯁꯤꯒꯤ ꯃꯅꯤꯄꯨꯔꯗꯒꯤ ꯄꯨꯁꯟꯖꯔꯛꯄ ꯅꯣꯔꯠ ꯏꯁꯀꯤ ꯗꯨꯀꯥꯟ ꯃꯌꯥꯝ ꯂꯩꯕ ꯃꯨꯅꯤꯔꯀꯥꯗꯒꯤ ꯂꯩꯔ ꯆꯥꯖꯕꯅꯤ꯫ ꯑꯗꯣ ꯉꯁꯤ ꯆꯥꯗꯣꯏꯁꯤꯅ ꯑꯩꯈꯣꯏ ꯗꯦꯜꯂꯤꯗ ꯌꯣꯟꯕ ꯑꯥꯏꯔꯦꯅꯤꯒꯤ ꯃꯥꯔꯀꯦꯠꯇꯒꯤ ꯂꯩꯔꯛꯄ ꯅꯥꯀꯨꯞꯄꯤ ꯑꯗꯨꯒ ꯁꯧꯒ꯭ꯔꯤ꯫ ꯁꯤꯁꯤꯒꯤ ꯃꯍꯥꯎ ꯀꯃꯥꯏꯅ ꯇꯧꯕꯅꯣꯗꯣ ꯌꯦꯡꯒꯦ꯫ ꯑꯗꯨꯒ ꯍꯥꯏꯖꯔꯛꯑꯒꯦ꯫ ꯃꯌꯥꯝ ꯑꯗꯨꯗꯤ ꯕꯣꯔꯥ ꯃꯍꯥꯎ ꯇꯪ ꯕꯣꯔꯥꯅꯦ꯫ ꯃꯣꯏ ꯗꯦꯜꯂꯤꯗ ꯊꯥꯕꯅꯦ꯫ ꯑꯗꯣ ꯄꯤꯔꯛꯇꯅ ꯆꯔꯥ ꯑꯃ ꯆꯥꯗꯣꯔꯦ꯫ ꯑꯗꯣ ꯍꯥꯏꯖꯔꯛꯑꯒꯦ꯫ ꯁꯤꯅ ꯑꯥꯏꯔꯦꯅꯤꯗꯒꯤ ꯂꯩꯔꯛꯄ ꯁꯧꯒ꯭ꯔꯤꯗꯨꯅꯦ꯫ ꯁꯤꯒꯤ ꯃꯍꯥꯎꯗꯨꯒ ꯀꯃꯥꯏꯅ ꯇꯧꯕꯅꯣ ꯑꯗꯨ ꯁꯤꯟꯕ꯭ꯔꯥ? ꯑꯗꯨ ꯁꯤꯟꯗꯤ ꯁꯤꯜꯂꯅꯤꯀꯣ꯫ ꯑꯗꯨ ꯃꯔꯛ ꯃꯔꯛꯇ ꯑꯩꯈꯣꯏ ꯁꯤꯗꯒꯤ ꯂꯩꯔꯒꯁꯨ ꯑꯗꯨꯝ ꯆꯥꯏꯗꯅꯀꯣ꯫ ꯍꯥꯎꯕ꯭ꯔꯥ? ꯃꯌꯥꯡꯇꯣꯟ ꯕꯣꯔꯥꯁꯦ ꯆꯥꯔꯣ꯫ ꯃꯌꯥꯡꯇꯣꯟ ꯕꯣꯔꯥꯁꯦ ꯆꯥꯔꯣ꯫ ꯆꯥꯗꯣꯔꯦꯍꯦ꯫ ꯍꯥꯎꯕ꯭ꯔꯥ? ꯆꯥꯔꯦꯍꯦ, ꯆꯥꯔꯦꯍꯦ꯫ ꯀꯔꯨꯅꯥꯅ ꯄꯤꯔꯛꯇꯅ ꯃꯌꯥꯡꯇꯣꯟ ꯕꯣꯔꯥ꯫ ꯑꯩꯁꯨ ꯑꯝꯇꯪ ꯄꯥꯏꯖꯔꯒꯦ꯫ ꯑꯩꯗꯤ ꯎꯠꯂꯣꯏꯒꯦꯀꯣ꯫ ꯆꯥꯔꯒ ꯑꯗꯨꯝ ꯍꯥꯏꯖꯔꯛꯑꯒꯦ꯫ ꯃꯅꯝꯗꯤ ꯅꯨꯡꯁꯤꯖꯥꯠꯅꯤꯀꯣ꯫ ꯍꯥꯎꯋꯦ꯫ Thank you, Karuna. Thank you. ꯅꯪꯅ ꯄꯤꯔꯛꯇꯅ ꯆꯥꯔꯦꯍꯦ꯫ ꯅꯪꯅ ꯄꯤꯔꯛꯇꯅ ꯆꯥꯔꯦ꯫ ꯆꯔꯥ ꯑꯃꯇ ꯑꯣꯏꯔꯁꯨ ꯆꯥꯔꯣ ꯄꯤꯔꯛꯑꯃꯤꯅ꯫ ꯆꯥꯃꯤꯟꯅꯕ ꯍꯥꯎꯕꯅꯤ, ꯄꯨꯃꯤꯟꯅꯕ ꯌꯥꯡꯕꯅꯤ꯫ ꯑꯗꯨ ꯇꯥꯔꯦꯀꯣ꯫ ꯆꯥꯔꯦ꯫ ꯃꯆꯦꯠ ꯑꯝꯇꯪ ꯌꯥꯎꯖꯔꯒꯦ꯫ ꯃꯍꯥꯎꯒꯤ ꯍꯥꯏꯖꯔꯒꯦꯅ ꯍꯥꯞꯄꯗꯣ꯫ ꯁꯤꯗ ꯂꯩꯖꯔꯦ ꯃꯌꯥꯡꯇꯣꯟ ꯕꯣꯔꯥꯁꯤꯅ꯫ ꯁꯤꯅ ꯅꯥꯀꯨꯞꯄꯤ ꯕꯣꯔꯥ, ꯁꯤꯅ ꯂꯐꯨ ꯊꯔꯣ ꯏꯔꯣꯟꯕ ꯈꯤꯇꯪ ꯑꯃ, ꯁꯧꯒ꯭ꯔꯤ ꯑꯃ꯫ ꯁꯨꯃꯥꯏꯅ ꯂꯣꯏꯁꯜꯂꯦ ꯉꯁꯤꯒꯤ ꯃꯊꯦꯜꯁꯦ꯫ ꯑꯗꯨꯗꯤ ꯃꯊꯪꯒꯤ ꯕ꯭ꯂꯣꯛꯇ ꯑꯃꯨꯛ ꯌꯦꯡꯃꯤꯟꯅꯔꯁꯤ꯫ ꯉꯁꯤꯒꯤꯗꯤ ꯁ꯭ꯋꯥꯏꯗ ꯂꯣꯏꯁꯤꯟꯖꯔꯒꯦ꯫ ꯕꯥꯏ ꯕꯥꯏ꯫